ꯁꯤꯅ ꯃꯤꯟꯇ꯭ꯔꯥꯗꯒꯤ ꯂꯩꯕꯅꯦ꯫ ꯁꯤꯅ ꯁꯦꯀꯦꯟ ꯍꯦꯟ ꯑꯣꯏꯔꯝꯒꯅꯤ꯫ ꯁꯤꯗꯤ ꯁꯦꯀꯦꯟ ꯍꯦꯟ ꯃꯥꯜꯂꯦ꯫ ꯁꯤꯗꯤ ꯃꯤꯟꯇ꯭ꯔꯥ꯫ ꯁꯤꯒꯤ ꯑꯥꯎꯠꯐꯤꯠꯁꯤꯗꯤ ꯀꯥꯔ ꯇꯣꯡꯒꯗꯕ ꯑꯥꯎꯠꯐꯤꯠꯅꯤꯀꯣ꯫ Fly me to the moon, let me play among the stars. ꯑꯗꯣ ꯉꯁꯤꯒꯤ ꯚꯤꯗꯤꯑꯣꯁꯦ ꯄ꯭ꯂꯝ ꯕꯣꯗꯤ ꯂꯚꯤꯡꯅ ꯁ꯭ꯄꯣꯟꯁꯔ ꯇꯧꯕꯤꯕꯅꯦ꯫ ꯍꯧꯖꯤꯛ ꯍꯧꯖꯤꯛ ꯃꯣꯏꯒꯤ 7 ꯕꯔꯊꯗꯦ ꯁꯨꯕꯒꯤ ꯖꯨꯂꯥꯏ 1ꯁꯇꯒꯤꯅ ꯗꯦꯠ 4 ꯐꯥꯎꯕ ꯁꯦꯜ ꯆꯠꯊꯔꯤ꯫ ꯑꯗꯨꯗ ꯃꯌꯥꯝꯁꯨ ꯄꯣꯠ ꯑꯄꯥꯝ ꯑꯄꯥꯝꯕ ꯑꯣꯔꯗꯔ ꯇꯧꯕꯤꯍꯧꯋꯣ꯫ ꯑꯩꯒꯤꯁꯨ ꯑꯄꯥꯝꯕ ꯈꯔ ꯎꯠꯆꯔꯛꯀꯦ ꯃꯌꯥꯝꯗ꯫ ꯍꯥꯏꯕꯗꯤ ꯑꯩ ꯍꯥꯟꯅꯗꯩꯁꯨ ꯑꯗꯨꯝ ꯄꯥꯝꯃꯛꯑꯦꯕꯀꯣ, ꯑꯗꯨꯝ ꯁꯤꯖꯤꯟꯅꯩ꯫ ꯃꯃꯥꯡꯗꯁꯨ ꯑꯩ ꯄ꯭ꯂꯝ ꯕꯣꯗꯤ ꯂꯚꯤꯡꯒꯤ ꯄ꯭ꯔꯗꯛꯁ ꯈꯔ ꯃꯌꯥꯝꯗ ꯑꯗꯨꯝ ꯎꯠꯈ꯭ꯔꯦ ꯑꯩ ꯑꯄꯥꯝꯕ꯫ ꯑꯗꯣ ꯄ꯭ꯂꯝ ꯕꯣꯗꯤ ꯂꯚꯤꯡꯁꯦ ꯑꯩꯒꯤ ꯐꯦꯚꯣꯔꯥꯏꯠ ꯕ꯭ꯔꯦꯟꯅꯦ꯫ ꯄ꯭ꯂꯝ ꯕꯣꯗꯤ ꯂꯚꯤꯡꯒꯤ ꯄꯣꯠ ꯆꯩꯁꯤꯡ ꯁꯤꯖꯤꯟꯅꯕ ꯑꯩꯒꯤ ꯚꯤꯌꯨꯋꯔꯁ ꯃꯔꯛꯇ ꯌꯥꯎꯔꯒꯗꯤ ꯑꯗꯨꯝ ꯅꯨꯡꯉꯥꯏ ꯅꯨꯡꯉꯥꯏꯇꯦ ꯑꯗꯨꯝ ꯈꯪꯉꯝꯒꯅꯤ, ꯑꯗꯨꯝ ꯅꯨꯡꯉꯥꯏꯔꯝꯒꯅꯤꯅ ꯈꯜꯂꯦ꯫ ꯑꯗꯨꯒ ꯁꯤꯖꯤꯟꯅꯗ꯭ꯔꯤꯕ ꯌꯥꯎꯔꯒꯗꯤ ꯃꯌꯥꯝꯗ ꯉꯁꯤ ꯑꯩ ꯈꯔ ꯄꯣꯠ ꯆꯩ ꯈꯔ ꯎꯠꯆꯔꯛꯀꯦ꯫ ꯑꯗꯨꯒ ꯃꯌꯥꯝ ꯃꯥꯡꯗ ꯑꯗꯨꯝ ꯔꯤꯚ꯭ꯌꯨ ꯇꯧꯔꯛꯀꯦꯕꯀꯣ꯫ ꯑꯩꯉꯣꯟꯗ ꯂꯩꯔꯤꯕ ꯄꯣꯠꯁꯤꯗ ꯑꯩꯅ ꯁꯤꯖꯤꯟꯅꯗ꯭ꯔꯤꯕ ꯄꯣꯠ ꯆꯩ ꯈꯔꯁꯨ ꯌꯥꯎꯋꯦꯕꯀꯣ꯫ ꯑꯗꯣ ꯑꯩꯉꯣꯟꯗ ꯍꯧꯖꯤꯛ ꯂꯩꯔꯤꯕ ꯄ꯭ꯔꯗꯛꯁꯤꯡꯁꯦ ꯁꯨꯃꯥꯏꯅ ꯁꯤꯒꯤ ꯕꯣꯛꯁꯁꯤꯗ ꯍꯥꯞꯄꯛꯑꯦ꯫ ꯌꯥꯝ ꯐꯖꯩ ꯍꯥꯏꯇꯥꯔꯦ ꯄꯦꯀꯦꯖꯤꯡꯁꯦ꯫ ꯌꯥꯝ, ꯀꯃꯥꯏꯅ ꯍꯥꯏꯗꯣꯏꯅꯣ, ꯁꯣ ꯅꯥꯏꯁ꯫ ꯂꯦꯛꯃꯤꯒ ꯄꯥꯟꯕ ꯕꯣꯛꯁ꯫ ꯁꯨꯃꯥꯏꯅ ꯇꯧꯋꯦ꯫ ꯁꯤꯗ "Nasties free, cruelty free, judgment free" ꯊꯥꯏ꯫ ꯑꯗꯨꯒ "Plum Body Loving, love every inch"꯫ ꯌꯥꯝ ꯐꯖꯗ꯭ꯔꯥ ꯕꯣꯛꯁ? ꯁꯤ ꯍꯥꯡꯇꯣꯔꯛꯑꯒꯦ꯫ ꯁꯤꯗ ꯄ꯭ꯔꯗꯛ ꯃꯔꯤ ꯌꯥꯎꯋꯦ꯫ ꯄ꯭ꯔꯗꯛ ꯑꯅꯤꯕꯨꯗꯤ ꯑꯩꯅ ꯍꯥꯟꯅꯗꯩ ꯑꯗꯨꯝ ꯁꯤꯖꯤꯟꯅꯔꯛꯑꯕ ꯉꯥꯛꯇꯅꯦ, ꯑꯗꯨꯒ ꯑꯅꯤꯕꯨꯗꯤ ꯁꯤꯖꯤꯟꯅꯗ꯭ꯔꯤ꯫ ꯑꯗꯣ ꯐꯥꯔꯁꯀꯤ ꯄ꯭ꯔꯗꯛꯁꯦ ꯁꯤꯒꯤ ꯄ꯭ꯂꯝ ꯕꯣꯗꯤ ꯂꯚꯤꯡ ꯁꯥꯋꯔ ꯖꯦꯜ, ꯃꯃꯤꯡꯅ ꯍꯋꯥꯏꯟ ꯔꯨꯝꯕꯥ, ꯁꯤꯒꯤꯁꯤꯅꯀꯣ꯫ ꯁꯤꯁꯦ ꯑꯩ ꯍꯥꯟꯅꯗꯩꯁꯨ ꯑꯗꯨꯝ ꯁꯤꯖꯤꯟꯅꯩ꯫ ꯍꯧꯖꯤꯛ ꯍꯧꯖꯤꯛ ꯕꯣꯇꯜꯗꯣ ꯁꯨꯃꯥꯏꯅ ꯍꯥꯐ ꯇꯪꯈꯥꯏ ꯆꯟꯍꯧꯔꯕꯅꯦ꯫ ꯁꯤꯁꯦ ꯑꯗꯨꯝ ꯁꯤꯖꯤꯟꯅꯩ꯫ ꯃꯅꯝ ꯌꯥꯝ ꯅꯨꯡꯁꯤꯕꯅꯦ ꯁꯤꯁꯦ꯫ ꯀꯩꯅꯣꯅꯦꯕ, ꯐ꯭ꯂꯥꯋꯔ ꯀꯔꯤꯅꯣ? ꯐ꯭ꯔꯦꯁ ꯑꯣꯏꯕ꯫ ꯌꯥꯝ ꯇ꯭ꯔꯣꯄꯤꯀꯦꯜ ꯇ꯭ꯔꯣꯄꯤꯀꯦꯜ ꯁꯦꯟꯠꯇꯣ ꯈꯪꯕ꯭ꯔꯥ? ꯁꯥꯋꯔ ꯖꯦꯜꯁꯦ ꯁꯜꯐꯦꯠ ꯐ꯭ꯔꯤꯅꯦ, ꯑꯗꯨꯒ ꯅꯟ ꯗ꯭ꯔꯥꯏꯌꯤꯡꯁꯨ ꯑꯣꯏꯕꯅꯦ꯫ ꯑꯗꯨꯒ ꯁꯤꯖꯤꯟꯅꯔ ꯃꯇꯨꯡ ꯃꯅꯝ ꯈꯪꯗꯦ, ꯑꯩ ꯃꯅꯝꯗꯤ ꯌꯥꯝ ꯊꯤꯅ ꯅꯨꯡꯉꯥꯏ ꯁꯤꯒꯤꯁꯦ꯫ ꯑꯗꯨꯒ ꯑꯩꯈꯣꯏꯒꯤ ꯀꯩꯅꯣꯗꯣ, ꯁ꯭ꯀ꯭ꯔꯕꯔꯗꯣ, ꯑꯗꯨꯗ ꯍꯥꯏꯅ ꯗ꯭ꯔꯣꯞ ꯑꯃꯅꯤ ꯍꯥꯞꯄꯒꯅꯦ, ꯍꯥꯏꯅ ꯇꯧꯕ ꯀꯣꯡꯒꯣꯜ ꯈꯨꯠꯊꯣꯛ ꯑꯃ, ꯑꯗꯨꯒ ꯃꯅꯝꯁꯨ ꯌꯥꯝ ꯅꯨꯡꯁꯤꯕꯅꯦ ꯁꯤꯒꯤꯁꯦ꯫ ꯁꯃꯨꯗ꯭ꯔꯗ ꯆꯠꯂꯨꯔꯕꯩ ꯇꯥꯏꯞꯇ ꯃꯅꯝ ꯐꯥꯎꯕꯅꯤꯀꯣ ꯁꯤꯁꯦ꯫ ꯑꯗꯨꯒ ꯑꯅꯤꯁꯨꯕ ꯄ꯭ꯔꯗꯛꯁꯤꯅ ꯁꯤꯒꯤꯁꯤꯅꯦ꯫ ꯁꯤꯁꯤꯅ ꯄ꯭ꯂꯝ ꯕꯣꯗꯤ ꯂꯚꯤꯡ ꯗꯤꯑꯣꯗꯣꯔꯥꯏꯖꯤꯡ ꯄꯤꯠ ꯀ꯭ꯔꯤꯝ꯫ ꯁꯤꯁꯤꯅ ꯑꯩꯈꯣꯏꯒꯤ ꯁꯦꯒ꯭ꯔꯥꯛꯇ ꯇꯩꯅꯕꯅꯤꯀꯣ꯫ ꯁꯤꯒꯤ ꯄ꯭ꯔꯗꯛꯁꯦ ꯅꯣ ꯑꯦꯂꯨꯃꯤꯅꯤꯌꯝ, ꯅꯣ ꯁꯣꯗꯥ, ꯑꯗꯨꯒ ꯁꯤꯒꯤ ꯀꯩꯅꯣꯁꯦ 12 ꯑꯋꯥꯔꯁ ꯆꯠꯀꯅꯤ ꯃꯅꯝꯁꯦ ꯑꯩꯈꯣꯏꯒꯤ ꯏꯁꯥꯗꯀꯣ ꯇꯩꯈ꯭ꯔ ꯃꯇꯨꯡꯗ꯫ ꯑꯗꯨꯒ ꯁꯤꯁꯨ ꯉꯁꯥꯏꯒꯤ ꯀꯩꯅꯣꯗꯣ, ꯃꯥꯒꯤ ꯁꯦꯟꯠꯁꯦ ꯍꯋꯥꯏ ꯔꯨꯝꯕꯥ ꯍꯥꯏꯔꯤꯕꯗꯣ ꯑꯗꯨꯗꯨꯅꯦꯕꯀꯣ꯫ ꯁꯤꯒꯤ ꯁꯥꯋꯔ ꯖꯦꯜꯁꯤꯅ ꯐꯖꯅ ꯏꯔꯨꯖꯊꯣꯛꯄꯤꯔꯒ ꯁꯦꯒ꯭ꯔꯥꯛꯇ ꯁꯤꯁꯦ ꯇꯩꯕꯤꯌꯨ꯫ ꯑꯗꯣ ꯁꯤꯒꯤ ꯄ꯭ꯔꯗꯛꯁꯦ ꯑꯦꯟꯇꯤ ꯄꯦꯔꯁꯄꯤꯔꯦꯟꯗꯤ ꯅꯠꯇꯦ, ꯑꯩꯈꯣꯏꯒꯤ ꯗꯤꯑꯣꯗꯣꯔꯦꯟ ꯈꯛꯇꯪꯅꯦ꯫ ꯑꯗꯨꯗ ꯑꯩꯈꯣꯏꯅ ꯇꯩꯔ ꯃꯇꯨꯡꯗ ꯑꯩꯈꯣꯏꯒꯤ ꯍꯨꯃꯥꯡ, ꯍꯥꯏꯗꯤ ꯁ꯭ꯋꯦꯠ ꯄ꯭ꯔꯣꯁꯦꯁꯁꯦ ꯀꯩꯁꯨ ꯕ꯭ꯂꯣꯛ ꯇꯧꯗꯦꯕꯀꯣ꯫ ꯑꯗꯨꯒ ꯑꯩꯈꯣꯏ, ꯀꯩ ꯍꯥꯏꯅꯤ, ꯍꯨꯃꯥꯡ ꯊꯣꯛꯑꯦꯅ ꯃꯅꯝ ꯅꯝꯕꯗꯣ, ꯍꯨꯃꯥꯡꯒꯤ ꯃꯅꯝ ꯅꯝꯊꯤꯕꯗꯨꯃꯗꯤ ꯀꯣꯛꯍꯜꯂꯅꯤꯕ ꯁꯤꯒꯤ ꯄꯣꯠꯁꯤꯅ, ꯈꯪꯕ꯭ꯔꯥ? ꯑꯗꯣ ꯃꯅꯨꯡꯗ ꯁꯨꯃꯥꯏꯅ ꯇꯧꯋꯦ꯫ ꯑꯣ, ꯁ꯭ꯄꯦꯆꯨꯂꯥ ꯃꯆꯥ ꯑꯃꯁꯨ ꯌꯥꯎꯋꯦ ꯁꯤꯗ꯫ ꯁꯨꯃꯥꯏꯅ ꯇꯧꯋꯦ꯫ ꯑꯗꯣ ꯁꯤꯒꯤ ꯄ꯭ꯔꯗꯛꯁꯤꯡꯁꯨ ꯂꯣꯏ ꯁꯜꯐꯦꯠ ꯐ꯭ꯔꯤꯅꯦ, ꯁꯤꯁꯨ ꯐ꯭ꯔꯤꯅꯦꯕ, ꯁꯜꯐꯦꯠ ꯐ꯭ꯔꯤ꯫ ꯑꯗꯨꯗ ꯁꯤꯒꯤꯁꯤꯅ ꯀꯦꯑꯣꯂꯤꯟ ꯀ꯭ꯂꯦꯁꯨ ꯌꯥꯎꯋꯦ, ꯑꯗꯨꯒ ꯒ꯭ꯔꯤꯟ ꯇꯤ ꯑꯣꯏꯜꯁꯨ ꯌꯥꯎꯋꯦ ꯁꯤꯒꯤꯁꯤꯗ꯫ ꯑꯗꯨꯒ ꯑꯩꯈꯣꯏꯒꯤ ꯁꯃꯨꯗ꯭ꯔꯗ ꯐꯪꯕ ꯃꯤꯅꯔꯦꯜꯁ ꯃꯌꯥꯝ ꯑꯃꯁꯨ ꯑꯗꯨꯒꯤꯁꯨ ꯌꯥꯎꯋꯦꯕꯀꯣ ꯁꯤꯒꯤ ꯄꯣꯠꯁꯦ꯫ ꯑꯗꯨꯗꯨꯅ ꯑꯩꯈꯣꯏꯒꯤ ꯍꯨꯃꯥꯡꯒꯤ ꯆꯨꯞꯁꯟꯕꯒꯤ ꯆꯥꯡ, ꯀꯩ ꯍꯥꯏꯅꯤ, ꯏꯁꯥꯗꯒꯤ ꯍꯨꯃꯥꯡ ꯕꯣꯗꯤꯗꯒꯤ ꯊꯣꯛꯄꯨꯗꯤ ꯊꯣꯛꯂꯛꯀꯅꯤ, ꯕꯠ ꯁꯤꯒꯤ ꯄꯣꯠꯁꯤꯅ ꯑꯗꯨꯒꯤ ꯄꯣꯠ, ꯍꯨꯃꯥꯡꯗꯣ ꯑꯦꯕꯖꯣꯔꯕ ꯇꯧꯔꯒ ꯊꯝꯃꯦ, ꯑꯗꯨꯒ ꯃꯣꯏꯁꯆꯔꯥꯏꯁ ꯇꯧꯍꯜꯂꯦ ꯍꯥꯏꯕꯀꯣ꯫ ꯑꯩꯈꯣꯏꯒꯤ ꯁꯦꯒ꯭ꯔꯥꯛꯁꯦ ꯁꯤ ꯇꯩꯈ꯭ꯔ ꯃꯇꯨꯡꯗ ꯑꯩꯈꯣꯏꯒꯤ ꯁꯦꯒ꯭ꯔꯥꯛꯁꯦ ꯃꯦꯠ ꯑꯣꯏꯍꯜꯂ ꯊꯝꯃꯦꯕ, ꯍꯥꯏꯗꯤ ꯃꯦꯠ꯫ ꯑꯗꯨꯒ ꯃꯨꯁꯟꯕꯒꯨꯝꯕꯗꯣ ꯑꯗꯨꯁꯨ ꯉꯥꯛꯊꯣꯛꯑꯦꯕ ꯁꯤꯒꯤ ꯄꯣꯠꯁꯤꯅ꯫ ꯑꯗꯨꯒ ꯑꯍꯨꯝꯁꯨꯕꯒꯤ ꯄ꯭ꯔꯗꯛꯁꯤꯅ ꯁꯤꯒꯤ Plum Body Loving Body Oil Vanilla Vibes꯫ ꯄꯨꯔꯥ ꯀꯞꯀꯦꯛ ꯃꯅꯝ, ꯑꯩꯈꯣꯏꯒꯤ ꯚꯅꯤꯂꯥ ꯀꯞꯀꯦꯛ ꯃꯅꯝ ꯅꯝꯃꯦ ꯁꯤꯁꯦ꯫ ꯑꯗꯨꯒ ꯊꯥꯎꯅꯦ ꯍꯥꯏꯔꯒ ꯌꯥꯝ ꯊꯤꯛ ꯑꯣꯏꯕꯗꯣ ꯑꯗꯨꯁꯨ ꯑꯣꯏꯗꯦ꯫ ꯑꯗꯨꯅ ꯍꯛꯆꯥꯡ ꯇꯩꯕ ꯃꯇꯝꯗ ꯂꯥꯏꯠ ꯋꯦꯠ ꯑꯣꯏꯔꯒ ꯃꯅꯝꯒꯗꯣ ꯊꯩꯅꯕꯗꯒ ꯁꯤꯒꯤ ꯃꯅꯝꯁꯦ ꯄꯥꯏꯊꯣꯛꯄꯅꯦꯕ, ꯈꯪꯕ꯭ꯔꯥ? ꯑꯗꯨꯗꯨꯅ we should try this out. ꯑꯗꯨꯒ ꯁ꯭ꯀꯤꯟꯗꯣ ꯗ꯭ꯔꯥꯏꯁꯨ ꯑꯣꯏꯍꯜꯂꯔꯣꯏ, ꯁ꯭ꯃꯨꯠ ꯑꯣꯏꯍꯜꯂꯅꯤ꯫ ꯑꯗꯣ ꯁꯤꯒꯤ ꯕꯣꯗꯤ ꯑꯣꯏꯜꯁꯦ ꯑꯩꯠ ꯑꯜꯇ꯭ꯔꯥ ꯅꯔꯤꯁꯤꯡ ꯑꯣꯏꯜꯁꯅ ꯁꯦꯝꯕꯅꯦ ꯁꯤꯒꯤ ꯕꯣꯗꯤ ꯑꯣꯏꯜꯁꯦ꯫ ꯑꯗꯨꯁꯤꯡꯗꯨꯗꯤ ꯑꯦꯚꯣꯀꯥꯗꯣ ꯑꯣꯏꯜ, ꯑꯥꯜꯃꯟ ꯑꯣꯏꯜ, ꯑꯗꯨꯒ coconut oil, Brazil nut oil, ꯀꯦꯔꯁꯤꯠ oil, olive oil, ꯑꯗꯨꯒ ꯒ꯭ꯔꯦꯞ ꯁꯤꯗ ꯑꯣꯏꯜꯅꯦ, ꯑꯗꯨꯒ ꯑꯦꯟ ꯂꯥꯁ ꯁꯟꯐ꯭ꯂꯥꯋꯔ ꯁꯤꯗ ꯑꯣꯏꯜ꯫ ꯑꯗꯨꯒ ꯂꯥꯁꯀꯤ, last but not the least, ꯃꯔꯤꯁꯨꯕ ꯄ꯭ꯔꯗꯛꯁꯤꯅ ꯑꯩꯅ ꯑꯝꯐꯥꯎ ꯁꯤꯖꯤꯟꯅꯗ꯭ꯔꯤꯕꯅꯤ꯫ ꯁꯤꯁꯤꯅ ꯕꯣꯗꯤ ꯃꯤꯁꯅꯦ꯫ ꯑꯩ ꯍꯥꯟꯅ ꯕꯣꯗꯤ ꯃꯤꯁ ꯑꯅꯤ, ꯑꯇꯣꯞꯄ ꯑꯅꯤ ꯁꯤꯖꯤꯟꯅꯩ, ꯍꯋꯥꯏ ꯔꯨꯝꯕꯥꯒ ꯚꯅꯤꯂꯥ ꯚꯥꯏꯕꯁꯀꯤ꯫ ꯑꯗꯨꯒ ꯁꯤꯁꯤꯅ ꯑꯩꯅ ꯁꯤꯖꯤꯟꯅꯗ꯭ꯔꯤꯕ꯫ ꯁꯤꯒꯤꯁꯤꯅ ꯑꯣꯔꯀꯤꯗ ꯌꯨ ꯅꯣꯠ ꯍꯥꯏꯌꯦ꯫ ꯑꯣꯔꯀꯤꯗ ꯌꯨ ꯅꯣꯠ ꯍꯥꯏꯌꯦ ꯁꯤꯒꯤ ꯕꯣꯗꯤ ꯃꯤꯁ ꯃꯃꯤꯡꯁꯤꯅ꯫ ꯁꯨꯃꯥꯏꯅ, ꯑꯣ, ꯃꯁꯛ, the color is so pretty. ꯑꯗꯣ ꯃꯅꯝꯁꯦ ꯍꯥꯟꯅ ꯅꯝꯈꯤꯒꯦ, ꯃꯅꯝꯁꯦ ꯍꯥꯟꯅ ꯅꯝꯈꯤꯒꯦ꯫ ꯑꯣ, ꯌꯥꯛꯏ꯫ ꯅꯨꯡꯁꯤꯌꯦ꯫ ꯄꯥꯝꯃꯦ꯫ ꯅꯨꯡꯁꯤꯌꯦ꯫ ꯄꯨꯔꯥ ꯂꯩ ꯃꯅꯝ ꯑꯣꯏꯔꯒꯅꯦ꯫ ꯁꯤꯅ ꯐ꯭ꯔꯦꯁ ꯑꯣꯏ, ꯁꯤ ꯀꯩꯅꯣ, ꯐ꯭ꯔꯦꯁ ꯈꯨꯑꯣꯏꯗꯣ꯫ ꯁꯣ ꯐ꯭ꯔꯦꯁ꯫ ꯃꯅꯝ ꯌꯥꯝ ꯅꯨꯡꯁꯤ ꯁꯤꯃꯗꯤ꯫ ꯑꯗꯨꯒ ꯁꯤꯒꯤ ꯕꯣꯗꯤ ꯃꯤꯁꯁꯤꯗ ꯑꯦꯂꯣ ꯏꯟꯐ꯭ꯌꯨꯁ ꯇꯧꯋꯦ, ꯑꯗꯨꯒ ꯄꯦꯂꯦꯠ ꯐ꯭ꯔꯤꯅꯦ꯫ ꯑꯗꯨꯒ ꯁꯤꯁꯦ, ꯁꯤꯒꯤ ꯕꯣꯗꯤ ꯃꯤꯁꯁꯤꯅ ꯑꯃꯨꯛꯇꯪ ꯆꯥꯏꯈꯤꯕꯁꯤꯅ ꯄꯨꯡ 2-3 ꯆꯠꯀꯅꯤꯕꯀꯣ꯫ ꯐꯠ ꯆꯥꯏꯁꯜꯂꯒ ꯃꯅꯝꯗꯣ ꯐ꯭ꯔꯦꯁ ꯑꯣꯏꯅ ꯂꯩꯕꯤꯌꯨ꯫ ꯑꯗꯨꯅꯦ, ꯑꯩꯒꯤ ꯄꯣꯠ ꯆꯩ ꯎꯠꯀꯗꯕꯗꯤ ꯁꯤꯗ ꯂꯣꯏꯔꯦ꯫ ꯑꯗꯨꯅ ꯃꯌꯥꯝꯁꯨ ꯄꯣꯠ ꯆꯩꯁꯤꯡꯁꯦ ꯄꯥꯝꯕꯤꯕ ꯇꯥꯔꯒꯗꯤ ꯄ꯭ꯂꯝ ꯕꯣꯗꯤ ꯂꯚꯤꯡꯒꯤ 7 ꯕꯔꯊꯗꯦꯒꯤ ꯑꯣꯐꯔ ꯂꯩꯔꯤꯕꯁꯤꯡꯁꯦ ꯃꯌꯥꯝꯁꯨ ꯁꯨꯡꯁꯣꯏ ꯁꯣꯏꯗꯅ ꯂꯧꯕꯤꯍꯧꯋꯣ꯫ ꯃꯣꯏꯒꯤꯁꯦ ꯕꯟꯗꯜ ꯑꯣꯏꯅ ꯂꯧꯔꯒꯅ 40% ꯑꯣꯐ ꯑꯣꯏꯗꯣꯏꯅꯦ, ꯑꯗꯨꯒ ꯁꯤꯡꯒꯜ ꯄ꯭ꯔꯗꯛ ꯂꯧꯔꯒꯅ 20% ꯑꯣꯐ ꯑꯣꯏꯗꯣꯏꯅꯦ꯫ ꯑꯗꯨꯅ ꯃꯌꯥꯝꯁꯨ ꯍꯧꯖꯤꯛ ꯑꯩꯒꯤ ꯗꯤꯁꯀ꯭ꯔꯤꯞꯁꯟ ꯕꯣꯛꯁꯇ ꯆꯦꯛ ꯇꯧꯕꯤꯔꯒ ꯂꯤꯡꯛꯇꯣ ꯍꯥꯞꯆꯔꯕꯅꯦ, ꯑꯗꯨꯗ ꯆꯪꯉꯒ ꯑꯣꯔꯗꯔ ꯇꯧꯕꯤꯔꯣ, ꯑꯗꯨꯒ ꯄꯣꯠ ꯆꯩꯁꯤꯡꯗꯣ ꯁꯤꯖꯤꯟꯅꯔꯒ ꯑꯦꯟꯖꯣꯏ ꯇꯧꯕꯤꯔꯣ꯫ ꯈꯇꯝ꯫ ꯑꯩꯁꯦ ꯍꯧꯖꯤꯛ ꯈꯨꯖꯤꯟ ꯍꯥꯞꯀꯦ ꯇꯧꯕꯅꯦ꯫ ꯍꯥꯞꯄꯤꯒꯦ꯫ ꯈꯨꯖꯤꯟꯁꯦ ꯁꯤꯒꯤꯁꯤꯅꯦ, ꯂꯤꯛ ꯄ꯭ꯔꯦꯁ ꯑꯣꯟ ꯅꯦꯜꯁ ꯍꯥꯏꯌꯦꯕꯀꯣ, ꯁ꯭ꯇꯨꯗꯤꯑꯣ 11ꯅ ꯑꯩꯉꯣꯟꯗ ꯄꯤꯕꯤꯔꯛꯈꯤꯕꯅꯦꯕꯀꯣ, ꯃꯣꯏꯒꯤ ꯍꯦꯝꯄꯔꯗ ꯌꯥꯎꯔꯛꯄꯅꯦ꯫ ꯑꯗꯨ ꯁꯤ ꯍꯥꯞꯀꯦ ꯇꯧꯕꯅꯦ꯫ ꯑꯗꯣ ꯑꯩꯅꯕꯨꯗꯤ ꯑꯄꯥꯝꯕ ꯈꯟꯈꯤꯀꯣ, ꯁꯤꯁꯦ ꯃꯈꯜ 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 ꯃꯌꯥꯝ ꯂꯩꯍꯧꯋꯦꯕ꯫ ꯑꯗꯨ ꯑꯩꯅ ꯁꯤꯒꯤꯁꯦ ꯑꯩꯅ ꯑꯄꯥꯝꯕ ꯈꯟꯕꯅꯦ꯫ ꯑꯗꯨ ꯁꯤꯁꯦ ꯑꯦꯛꯁꯇ꯭ꯔꯥ ꯃꯌꯥꯝ ꯑꯃꯁꯨ ꯌꯥꯎꯔꯝꯃꯦ ꯅꯥꯀꯟꯗ, ꯑꯩꯗꯤ ꯁꯤ ꯈꯛꯇꯔ ꯍꯥꯏꯔꯒ꯫ ꯑꯦꯛꯁꯇ꯭ꯔꯥ ꯐꯖꯗ꯭ꯔꯥ? ꯑꯗꯨꯗꯣ ꯁꯤꯗ ꯑꯦꯄ꯭ꯂꯤꯀꯦꯁꯟ ꯌꯥꯎꯔꯛꯑꯦꯕꯀꯣ꯫ ꯌꯥꯎꯔꯛꯑꯦꯕꯀꯣ꯫ ꯀꯥꯏ, ꯌꯥꯝ ꯄꯛꯇꯤ ꯑꯩꯗꯣ ꯀꯩꯅꯣ꯫ ꯁꯤꯗ ꯅꯦꯜ ꯐꯥꯏꯂꯔ ꯃꯆꯥ ꯄꯤꯛꯇ꯭ꯔꯨ ꯑꯃ ꯌꯥꯎꯔꯛꯑꯦ꯫ ꯁꯤꯅ ꯐꯥꯏꯜ ꯇꯧꯗꯣꯏ ꯅꯠꯇ꯭ꯔꯣ ꯁꯦ? ꯈꯨꯖꯤꯟꯕꯨꯗꯤ ꯑꯩꯅ ꯇꯦꯟꯅ ꯀꯛꯈ꯭ꯔꯕꯅꯦ ꯍꯧꯖꯤꯛꯇ꯫ ꯂꯥꯡꯒꯅꯨ ꯍꯦ ꯑꯉꯥꯡꯅꯦ! ꯍꯥꯏꯅ ꯄꯨꯁ ꯇꯧꯁꯤꯜꯂꯅꯤ꯫ ꯁꯤ ꯏꯆꯝ ꯆꯝꯕ ꯑꯩꯈꯣꯏꯒꯤ ꯒꯂꯤꯗ ꯌꯣꯟꯕ ꯈꯨꯖꯤꯟ ꯍꯥꯞꯅꯕ ꯑꯗꯨꯒꯨꯝꯕ ꯅꯠꯇꯦ꯫ ꯁꯤ ꯄ꯭ꯔꯥꯏꯁꯁꯦ ꯀꯌꯥꯅꯣ ꯄꯤꯔꯤꯁꯦ? 1300꯫ Oh my God, very, very thanks. ꯁꯤ ꯁ꯭ꯇꯤꯀꯔꯁꯦ ꯂꯧꯊꯣꯛꯑꯒꯦ꯫ ꯁꯤꯗ ꯇꯨ ꯁ꯭ꯇꯤꯀꯔ ꯌꯥꯎꯔꯤꯁꯦ ꯎꯕ꯭ꯔꯥ? ꯁꯤꯁꯦ ꯁꯦꯠꯇꯣꯛꯇꯣꯏꯅꯦꯕꯀꯣ꯫ ꯁꯨꯃꯥꯏꯅ ꯁꯦꯠꯈ꯭ꯔꯦꯗꯅ, ꯑꯗꯨꯒ ꯃꯣꯏ ꯍꯥꯏꯁꯦ ꯁꯨꯃꯥꯏꯅ ꯅꯞꯈꯠꯂꯛꯑꯣ ꯍꯥꯏ꯫ ꯁꯨꯃꯥꯏꯅ ꯇꯧꯔꯒ ꯁꯨꯃꯥꯏꯅ ꯅꯝꯊꯔꯛꯑꯣ ꯍꯥꯏ꯫ ꯑꯩꯈꯣꯏꯁꯨ ꯅꯞꯄꯤꯌꯣ꯫ ꯀꯟꯗꯧ ꯃꯥꯜꯂꯦ꯫ ꯑꯗꯨꯅ ꯅꯪ ꯅꯀꯣꯛ ꯑꯆꯧ ꯑꯆꯧꯕꯅꯦꯕꯀꯣ꯫ ꯑꯗꯨꯝ ꯅꯪꯒꯤꯗꯤ ꯆꯥꯕꯅꯦ꯫ ꯈꯨꯕꯤꯗ ꯅꯞꯈ꯭ꯔꯦ꯫ ꯌꯥꯝ ꯐꯖꯩꯌꯦ ꯀꯂꯔꯁꯦ꯫ ꯌꯦꯡꯒꯦꯅꯦ꯫ ꯈꯨꯕꯤꯗꯣ, ꯑꯩ ꯈꯨꯕꯤꯗꯣ ꯀꯩꯅꯣ? ꯀꯤꯟꯒ ꯃꯥꯟꯕ ꯋꯥꯅꯤ ꯈꯨꯕꯤ꯫ ꯋꯥ, ꯐꯖꯩ ꯌꯦꯡꯉꯣ꯫ ꯅꯞꯈ꯭ꯔꯦ ꯑꯉꯥꯡꯒꯤꯁꯦ꯫ ꯌꯦꯡꯉꯣ, ꯁꯤ ꯑꯉꯥꯡꯁꯦ ꯃꯊꯟꯇ ꯅꯞ ꯂꯩꯔꯝꯃꯤꯁꯦ ꯌꯦꯡꯉꯣ꯫ ꯌꯦꯡꯒꯦ꯫ ꯀꯨꯆꯨ ꯃꯨ꯫ ꯑꯌꯥ, ꯃꯈꯨꯠꯁꯦ ꯌꯦꯡꯉꯣ, ꯆꯛꯀꯤꯒꯤ ꯅꯨꯄꯤꯒꯤ ꯈꯨꯠꯇꯣ ꯃꯥꯜꯂꯦ꯫ ꯉꯥꯏꯈꯣ, ꯁꯨꯃꯥꯏꯅ ꯇꯤꯡꯊꯣꯔꯛꯑꯣ, ꯊꯦꯛꯀꯠꯂꯤꯗꯣ ꯀꯩꯒꯤꯅꯣ? ꯎꯗꯔꯦ꯫ ꯁꯨꯃꯥꯏꯅ, ꯁꯨꯃꯥꯏꯅ ꯇꯧꯔꯣ꯫ ꯑꯌꯥ꯫ ꯍꯥꯞꯄꯦ꯫ ꯎꯗ꯭ꯔꯦ꯫ ꯑꯌꯥ, ꯈꯨꯠꯇꯣ ꯍꯅꯨꯕꯤ ꯈꯨꯠ ꯃꯥꯟꯕ꯫ ꯐꯖꯗ꯭ꯔꯥ ꯀꯂꯔꯁꯦ? ꯌꯦꯠꯇꯁꯨ ꯅꯞꯊꯤꯗꯤ ꯀꯃꯥꯏꯅ ꯇꯧꯅꯤ? ꯀꯃꯥꯏꯅ ꯇꯧꯔ ꯑꯝꯇ ꯌꯦꯡꯒꯦ꯫ ꯄꯨꯄꯨꯗ ꯇꯧꯁꯜꯂꯨꯁꯦ꯫ ꯁꯦ, ꯁꯣꯝꯗꯁꯨ ꯍꯥꯞꯄꯤꯔꯛꯑꯣ꯫ ꯈꯨꯖꯤꯟ ꯅꯞꯄ ꯂꯣꯏꯔꯦ꯫ ꯅꯥꯏꯁ꯫ ꯀꯔꯤꯅꯣ ꯐꯣꯀꯁꯁꯤꯕꯣ? ꯏꯟꯁꯇꯥꯒ꯭ꯔꯥꯝ ꯁ꯭ꯇꯣꯔꯤ ꯑꯝꯇ ꯅꯝꯊꯣꯛꯀꯦ꯫ ꯁꯤ ꯀꯩꯗꯧꯖꯔꯨꯅꯤ? ꯍꯧꯖꯤꯛꯅ ꯑꯃꯨꯛ ꯉꯥꯏꯍꯥꯛ ꯂꯩꯔꯒ ꯑꯩꯈꯣꯏ ꯆꯦꯅꯦ, ꯑꯩꯅꯦ, ꯔꯣꯍꯤꯠꯅꯦ, ꯑꯩꯈꯣꯏ ꯑꯍꯨꯝ ꯔꯤꯂꯥꯌꯟꯁꯀꯤ ꯇ꯭ꯔꯦꯟꯗꯁꯇꯣ, ꯍꯧꯖꯤꯛ ꯃꯤꯅꯤ ꯁꯣ ꯃꯅꯥꯛꯇ ꯂꯩ ꯍꯥꯏꯌꯦ, ꯀꯩꯅꯣ, ꯆꯦꯛꯀꯣꯟꯗ, ꯑꯗꯨꯗ ꯆꯠꯂꯨꯒꯦ ꯇꯧꯕꯅꯦ꯫ ꯆꯥ ꯕꯣꯔꯥꯗꯣ, ꯆꯥ ꯕꯣꯔꯥꯗꯣ ꯆꯠꯂꯨꯗꯣꯏꯅꯦ꯫ ꯑꯣꯀꯦ, ꯕꯥꯏ ꯕꯥꯏ꯫ ꯊꯣꯛ ꯍꯥꯏꯕ ꯑꯉꯥꯡ ꯊꯣꯛꯂꯛꯀꯅꯤ ꯍꯥꯏꯁꯦ, ꯊꯣꯛꯂꯛꯇꯣꯏꯁꯦ꯫ ꯗꯟ, ꯂꯣꯏꯁꯟꯕ ꯗꯟ꯫ ꯂꯣꯏꯁꯟꯕ ꯗꯟ꯫ ꯃꯤꯗꯤ ꯌꯥꯝ ꯇꯧꯗꯥꯏꯅꯦ, ꯑꯥꯎꯠꯐꯤꯠ ꯐꯣꯔ ꯇꯨꯗꯦ ꯀꯥꯏꯅ꯫ ꯇꯣꯟꯇꯣꯟ! ꯇꯣꯟꯇꯣꯟꯂꯥ? ꯇꯣꯟꯇꯣꯟ! ꯑꯥꯎꯠꯐꯤꯠ ꯐꯣꯔ ꯇꯨꯗꯦ ꯑꯝꯇ ꯎꯠꯊꯣꯛꯎꯗꯅ꯫ ꯕꯦꯒꯁꯤꯅ ꯑꯦꯝꯋꯦꯗꯒꯤꯅꯤ꯫ ꯑꯩꯒꯤ ꯁꯅꯥꯁꯦ ꯑꯝꯇ ꯁꯤꯅ ꯃꯤꯟꯇ꯭ꯔꯥꯗꯒꯤ ꯂꯩꯕꯅꯦ꯫ ꯁꯤꯅ ꯁꯦꯀꯦꯟ ꯍꯦꯟ ꯑꯣꯏꯔꯝꯒꯅꯤ꯫ ꯁꯦꯀꯦꯟ ꯍꯦꯟ ꯃꯥꯜꯂꯦ꯫ ꯁꯤꯗꯤ ꯃꯤꯟꯇ꯭ꯔꯥ, ꯁꯤ ꯈꯣꯡꯒ꯭ꯔꯥꯎ ꯁꯦꯀꯦꯟ ꯍꯦꯟ꯫ ꯅꯠꯇꯦ, ꯐꯨꯔꯤꯠꯁꯦ ꯁꯦꯀꯦꯟ ꯍꯦꯟ ꯃꯥꯜꯂꯦ꯫ ꯃꯤꯟꯇ꯭ꯔꯥꯗ ꯆꯦꯜꯂꯤ, ꯆꯦꯜꯂꯤ꯫ ꯃꯤꯟꯇ꯭ꯔꯥꯒꯤꯔꯣ ꯁꯤ ꯐꯨꯔꯤꯠꯁꯦ? ꯑꯩꯅ ꯌꯥꯎꯋꯦ ꯈꯜꯂꯦꯕ꯫ ꯅꯨꯄꯤꯒꯤꯗꯒꯤꯔꯥ? ꯅꯠꯇꯦ, ꯅꯨꯄꯥꯒꯤꯅꯤ꯫ ꯑꯣ, ꯅꯨꯄꯥꯒꯤ ꯅꯨꯄꯤꯒꯤꯁꯨ ꯆꯞ ꯃꯥꯟꯅꯕ ꯂꯩ꯫ ꯑꯩꯅ ꯅꯪꯒ ꯌꯥꯝ ꯃꯥꯟꯅꯩ ꯈꯜꯂꯦ꯫ ꯑꯩꯁꯦ ꯊꯤꯛ ꯑꯣꯏꯔꯕꯅꯦ ꯍꯧꯖꯤꯛꯀꯥꯟ꯫ ꯈꯣꯡꯒꯁꯦ ꯈꯔ ꯈꯔ ꯊꯤꯛ ꯑꯣꯏꯖꯔꯕꯅꯦ꯫ ꯍꯥꯟꯅꯗꯤ ꯁꯣ ꯊꯤꯟ꯫ ꯑꯌꯥ, ꯑꯌꯥ, ꯕꯦꯇ꯭ꯔꯤ ꯇꯠ ꯌꯥꯎꯗ꯭ꯔꯕ ꯑꯩꯗꯣ꯫ ꯖꯨꯄꯤꯇꯔꯗ ꯅꯝ, ꯑꯗꯨꯅꯦ ꯕꯣꯅꯤ ꯌꯥꯝ ꯃꯥꯜꯂꯦ꯫ ꯖꯨꯄꯤꯇꯔꯗ ꯅꯝꯗꯣꯏꯅꯦ ꯑꯩꯈꯣꯏ ꯑꯍꯨꯝꯁꯦ꯫ ꯁꯤꯒꯤ ꯑꯥꯎꯠꯐꯤꯠꯁꯤꯗꯤ ꯀꯥꯔ ꯇꯣꯡꯒꯗꯕ ꯑꯥꯎꯠꯐꯤꯠꯅꯤꯀꯣ꯫ ꯍꯥ? ꯑꯁꯤ ꯕꯖꯥꯔ ꯏꯟꯗꯤꯌꯥꯒꯤ ꯅꯥꯀꯟꯗ ꯂꯩꯔꯦ꯫ ꯁꯤꯗ ꯑꯣꯏꯔꯦ, ꯁꯤꯗ꯫ ꯅꯪ ꯑꯗꯨ ꯂꯤꯠꯇꯣꯏꯕ? ꯑꯩ ꯑꯗꯨꯝ ꯄꯥꯝꯃꯤ꯫ ꯀꯩꯕ? ꯀꯣꯠꯇꯤ ꯂꯩꯔꯦꯕ, ꯑꯩꯅ ꯕ꯭ꯂꯨꯗ ꯔꯤꯄꯤꯠ ꯇꯧꯅꯤꯡꯗꯕ ꯑꯩꯅ꯫ ꯐꯖꯕ꯭ꯔꯥ ꯌꯦꯡꯒꯦ꯫ ꯁꯤꯁꯦ ꯄꯥꯝ꯫ ꯂꯩꯌꯨ꯫ ꯄꯤꯔꯝꯃꯨ ꯇꯥꯔꯒꯗꯤ꯫ ꯁꯤꯁꯨ ꯐꯖꯩꯀꯣ꯫ ꯐꯖꯩꯌꯦ, ꯍꯣꯏ꯫ ꯐꯖꯩꯌꯦ꯫ ꯅꯨꯄꯤꯒꯤꯗꯗꯤ ꯍꯦꯟꯅ ꯐꯖ ꯐꯖꯕ ꯂꯩꯔꯝꯃꯤꯉꯣ, 400꯫ 140, 140ꯒꯤ ꯁ꯭ꯄꯦꯛꯅꯦ ꯃꯥꯅ ꯎꯞꯄꯤꯁꯦ꯫ ꯆꯥ ꯕꯣꯔꯥꯗ ꯑꯃꯨꯛ ꯂꯥꯛꯑꯦ꯫ ꯑꯣꯄꯟ 4:30ꯗ ꯑꯣꯄꯟ ꯇꯧ ꯂꯩꯔꯦ꯫ ꯍꯧꯖꯤꯛ ꯄꯨꯡ ꯀꯌꯥ ꯇꯥꯔꯒꯦ? ꯌꯥꯔꯦ, ꯍꯥꯡꯉꯦ ꯑꯗꯨꯗꯤ ꯂꯥꯛꯑꯣ꯫ ꯑꯉꯥꯡ ꯑꯅꯤ ꯆꯥꯉꯧ ꯑꯃ ꯄꯤꯔꯣ꯫ ꯇꯤ ꯕ꯭ꯂꯦꯛꯇ ꯑꯅꯤ, ꯇꯤ ꯋꯥꯏꯠꯇ ꯑꯃ, ꯃꯤꯃꯤ ꯁꯤꯡꯖꯨ ꯑꯃ, ꯃꯤꯃꯤ ꯑꯃ, ꯄꯣꯛ ꯃꯤꯛꯁ ꯑꯃ꯫ ꯄꯣꯛ ꯃꯤꯛꯁꯇꯤ ꯑꯅꯤ ꯂꯥꯛꯄꯤ꯫ ꯂꯥꯛꯇꯤꯌꯦ꯫ ꯑꯗꯨꯗꯤ ꯇꯋꯥ ꯔꯣꯇꯤꯒꯤꯁꯦ ꯄꯣꯛꯇ ꯂꯩꯒꯗ꯭ꯔꯥ? ꯇꯋꯥ ꯔꯣꯇꯤ ꯄꯣꯛ ꯌꯥꯅꯤ꯫ ꯑꯗꯨ ꯑꯅꯤ ꯄꯤꯌꯣ꯫ ꯇꯋꯥ ꯔꯣꯇꯤ ꯄꯣꯛ ꯑꯅꯤ꯫ ꯈꯤꯇꯪ ꯂꯥꯞꯊꯣꯛ꯫ ꯌꯨꯝꯗ ꯍꯜꯂꯛꯑꯦ ꯍꯧꯖꯤꯛ꯫ ꯑꯩꯒꯤ ꯁ꯭ꯇ꯭ꯔꯤꯠ ꯁ꯭ꯇꯥꯏꯜ ꯁ꯭ꯇꯣꯔꯒꯤ ꯑꯩꯅ ꯃꯃꯥꯡꯒꯤ ꯚꯤꯗꯤꯑꯣꯗ ꯍꯥꯡꯕ ꯕꯨꯠꯁꯇꯨꯒ ꯄꯨꯂꯞ ꯀꯛꯈꯤꯕꯅꯦꯕꯀꯣ꯫ ꯑꯗꯨ ꯁꯤꯁꯤꯅ ꯑꯃꯨꯛ ꯊꯦꯡꯅ ꯌꯧꯔꯛꯑꯦ꯫ ꯁꯤꯁꯤꯅ ꯑꯍꯨꯝꯗ, ꯀꯩꯕ, 999 ꯑꯣꯏꯕꯤꯗꯨꯅꯦꯕ꯫ ꯁ꯭ꯂꯤꯄꯔ ꯆꯄꯜꯂ ꯅꯪꯒꯤꯗꯣ? ꯑꯍꯨꯝꯗ 999 ꯑꯣꯏꯕꯤꯗꯨꯅꯦ꯫ ꯑꯗꯣ ꯍꯤꯜꯁ ꯑꯃꯁꯨ ꯌꯥꯎꯈꯤꯕꯅꯦ꯫ ꯍꯤꯜꯁꯇꯣ ꯌꯥꯎꯔꯝꯒꯗ꯭ꯔꯥ ꯈꯪꯗꯦ ꯁꯤꯗꯤ꯫ ꯐꯕꯅꯤ, ꯏꯃꯥꯟꯅꯕꯤ ꯑꯩꯒꯤ ꯑꯝꯇ ꯑꯍꯥꯟꯕꯒꯤꯅ ꯁꯤ ꯈꯣꯡꯗ ꯌꯦꯠꯂ ꯇꯣꯡꯕꯤ ꯖꯥꯠꯇꯨꯅꯤ꯫ ꯑꯩ ꯁ꯭ꯋꯥꯏ ꯎꯠꯂꯛꯀꯦ ꯐꯣꯇꯣ꯫ ꯁꯥꯏꯖ 38ꯅꯤ ꯁꯦ꯫ ꯍꯤꯜꯁꯇꯨꯗꯤ ꯌꯥꯎꯔꯛꯇ꯭ꯔꯤꯌꯦ꯫ 38 ꯑꯣꯏꯔꯁꯨ ꯈꯔ ꯄꯤꯛꯑꯦ꯫ ꯍꯤꯜꯁꯇꯣ ꯌꯧꯔꯛꯀꯗꯕ ꯋꯥꯠꯂꯤ ꯃꯥ꯫ 38 ꯑꯣꯏꯔꯁꯨ ꯄꯤꯛꯑꯦ ꯁꯤꯗꯤ꯫ ꯑꯗꯨꯒ ꯑꯗꯨ ꯐꯖꯩ꯫ ꯑꯩ ꯅꯪ ꯁꯤ ꯄꯥꯝꯃꯤ ꯈꯪꯕ ꯅꯁꯛꯇꯣ꯫ ꯅꯁꯛꯇꯣ ꯑꯩꯒꯤꯅꯦ ꯂꯩꯔꯝꯃꯤꯔꯥ? ꯀꯥꯏꯗꯅꯦ? ꯑꯗꯨꯒ ꯅꯪ ꯄꯥꯝꯅꯤ ꯈꯪꯉꯦ꯫ ꯅꯪꯅꯒꯨꯝꯕ ꯄꯥꯝꯒꯟꯒꯗꯕ ꯁ꯭ꯇꯥꯏꯜ ꯑꯣꯏ ꯍꯥꯏꯕ꯫ ꯑꯗꯨꯒ ꯁꯤꯗꯤ ꯅꯪꯅ ꯄꯥꯝꯒꯗꯕ ꯃꯥꯜꯂꯦ꯫ ꯑꯗꯨꯝ ꯏꯆꯝ ꯆꯝꯕ ꯑꯇꯨꯝꯕꯤ ꯖꯥꯠꯇꯣ꯫ ꯇꯣꯡꯕ ꯌꯥꯝ ꯋꯥꯔꯦ꯫ ꯈꯨꯖꯤꯟꯗꯣ꯫ ꯐꯔꯛꯀꯅꯤ, ꯇꯣꯡꯉꯔꯣꯏ꯫ ꯁꯤꯒꯤ ꯑꯍꯨꯝꯁꯤꯅꯦꯕꯀꯣ, ꯑꯍꯨꯝꯁꯤꯗ ꯏꯅꯨꯡꯒ ꯆꯠꯀꯗꯣꯏ ꯃꯐꯝꯅꯦ꯫ 999꯫ ꯌꯥꯝ ꯆꯦꯠꯄ꯭ꯔꯥ? ꯄꯪꯊꯔꯛꯀꯅꯤ꯫ ꯅꯪ ꯅꯈꯣꯡ ꯈꯣꯡꯅꯝ ꯏꯊꯥ ꯊꯥꯔ ꯆꯠꯂꯣ꯫ ꯅꯪꯁꯨ ꯌꯦꯡꯉꯣ, ꯈꯣꯡꯗꯣꯟ ꯄꯪꯊꯔꯛꯀꯅꯤ ꯉꯥꯏꯍꯥꯛꯇꯪ꯫ ꯑꯩꯗꯤ ꯈꯣꯡꯅꯝ ꯄꯥꯏꯌꯦ꯫ ꯏꯃꯥ, ꯀꯩꯅꯣ ꯁꯤꯗꯤ? ꯑꯩꯅ ꯍꯥꯏꯗ꯭ꯔꯥ, ꯈꯣꯡꯗꯣꯟ ꯄꯪꯊꯔꯛꯀꯅꯤꯅ꯫ ꯑꯗꯣ ꯇꯣꯡꯉꯗꯤ ꯁꯦꯠꯀꯅꯤ ꯁꯤꯗꯤ꯫ ꯁꯨꯛꯅꯥꯟꯒ ꯅꯥꯟꯊꯣꯛꯑꯣꯏ꯫ ꯁꯦ, ꯁꯥꯏꯟ ꯇꯧ꯫ ꯁꯤ ꯑꯃ ꯂꯩꯔꯦ꯫ ꯑꯗꯨꯒ ꯁꯤꯁꯤꯅꯅꯦ꯫ ꯁꯤꯗ ꯁꯨꯃꯥꯏꯅ ꯇꯣꯡꯅꯕꯅꯦ꯫ ꯈꯨꯎ ꯂꯥꯎꯕꯁꯦ ꯌꯥꯝ ꯌꯦꯡꯅꯤꯡꯉꯤ꯫ ꯁꯤꯗꯤ꯫ Nice, nice, nice. ꯁꯤ ꯑꯍꯨꯝꯁꯤꯅꯦ꯫ ꯑꯃꯗꯤ ꯎꯠꯇ꯭ꯔꯤꯀꯣ, ꯑꯃꯃꯨꯛ ꯎꯠꯂꯛꯀꯦ꯫ ꯁꯨꯃꯥꯏꯅ ꯇꯧꯕꯅꯤ꯫ ꯖꯥꯂꯤ ꯑꯣꯏ꯫ Hey guys, I forgot to film the outro and I look like shit right now, so yeah, I'm doing this Memoji thing. So yeah, anyway, thank you so much for watching till the end, and I'll see you on my next video. Bye!